ꯚꯣꯠ ꯃꯥꯏ ꯄꯥꯛꯄꯗꯨꯗꯪ ꯅꯠꯇꯦꯕ ꯑꯩꯒꯤ ꯄꯥꯟꯗꯝꯗꯤ꯫ ꯚꯣꯠ ꯃꯥꯏ ꯄꯥꯛꯑ ꯃꯇꯨꯡꯗ ꯔꯦꯗꯤ, ꯋꯥꯟ, ꯇꯨ, ꯊ꯭ꯔꯤ, ꯒꯣ ꯑꯅ ꯆꯪꯈꯤꯕꯗꯨꯅꯦꯕ꯫ ꯑꯗꯨ ꯆꯪꯕꯗꯨꯗ ꯑꯩꯅ ꯑꯦꯅꯤ ꯏꯔꯩꯆꯥꯒꯤꯗꯃꯛꯇ, ꯌꯦꯜꯍꯧꯃꯤꯒꯤꯗꯃꯛꯇ, ꯏꯃꯥ ꯂꯩꯕꯥꯛꯀꯤꯗꯃꯛꯇ ꯑꯆꯨꯝꯕ ꯉꯥꯡꯉꯛꯄ, ꯇꯧꯔꯛꯄ, ꯁꯦꯝꯗꯣꯛꯅꯕ ꯇꯧꯔꯛꯄ ꯃꯇꯝꯗ, ꯂꯤꯈꯨꯟ ꯆꯪꯉꯒ ꯇꯧꯔꯛꯄ ꯃꯇꯝꯗ, ꯑꯦꯅꯤ ꯊꯕꯛ ꯑꯃ ꯆꯪꯕꯗꯤ ꯌꯦꯠꯄꯤꯔꯛꯇꯕꯗꯨꯅꯦꯕ꯫ 1947ꯗ ꯚꯥꯔꯠ ꯅꯤꯡꯇꯝꯈ꯭ꯔꯦ, 49ꯗ ꯃꯅꯤꯄꯨꯔꯁꯦ ꯚꯥꯔꯠ ꯃꯔꯖ ꯇꯧꯈ꯭ꯔꯦ ꯀꯣ, ꯃꯅꯤꯄꯨꯔꯁꯦ ꯚꯥꯔꯠꯇ ꯃꯔꯖ ꯇꯧꯈ꯭ꯔꯦ꯫ ꯑꯗꯨꯒꯤ ꯃꯇꯨꯡꯗ ꯄꯥꯔꯇꯤ ꯃꯌꯥꯝ ꯂꯥꯛꯈ꯭ꯔꯦꯀꯣ, ꯑꯦꯚꯔ ꯄꯥꯔꯇꯤ ꯂꯥꯛꯈ꯭ꯔꯦ꯫ ꯑꯗꯨꯅ ꯄꯥꯔꯇꯤ ꯃꯌꯥꯝ ꯂꯥꯛꯄꯁꯦ ꯑꯩꯈꯣꯏ ꯍꯧꯖꯤꯛ ꯌꯦꯡꯕꯤꯌꯣꯕ, ꯌꯥꯝ ꯂꯥꯛꯈ꯭ꯔꯦ꯫ ꯍꯧꯖꯤꯛꯁꯦ ꯑꯩꯈꯣꯏ ꯗꯦꯕꯂꯞꯃꯦꯟꯒꯤ ꯋꯥꯔꯤ ꯅꯠꯇꯦꯕ ꯁꯥꯟꯅꯔꯤꯁꯦ, ꯑꯩꯈꯣꯏ ꯁꯔꯚꯥꯏꯚꯦꯜ ꯑꯦꯟ ꯑꯦꯛꯖꯤꯁꯇꯦꯟꯁꯀꯤ ꯀꯣꯏꯁꯟꯅꯦꯕ꯫ ꯂꯣꯏꯖꯤꯡ ꯂꯣꯌꯥꯗ ꯂꯩꯔꯤꯁꯦ ꯀꯔꯝ ꯀꯥꯟꯗ ꯅꯣꯡꯃꯩ ꯀꯥꯞꯄꯛꯀꯅꯤ, ꯑꯗꯨ ꯇꯧꯔꯒ ꯂꯩꯔꯤꯁꯦ, ꯋꯥꯔꯤꯁꯦ ꯀꯅꯥꯅꯣ? ꯏꯟꯗꯤꯖꯤꯅꯁ ꯀꯝꯃ꯭ꯌꯨꯅꯤꯇꯤꯅꯦꯕ ꯋꯥꯔꯤꯁꯦ꯫ ꯁꯤꯗ ꯂꯩꯔꯤꯕꯁꯤꯗ ꯑꯩꯈꯣꯏ ꯑꯥꯏꯗꯤꯌꯣꯂꯣꯖꯤꯒꯤ, ꯑꯩꯅ ꯄꯥꯔꯇꯤ ꯑꯃ, ꯄꯣꯂꯤꯇꯤꯀꯦꯜ ꯑꯦꯛꯇꯤꯚꯤꯁ ꯑꯃ ꯑꯣꯏꯔꯒꯁꯨ ꯄꯣꯂꯤꯇꯤꯀꯦꯜ ꯏꯊꯤꯛꯁ ꯂꯩꯇꯕꯅꯦꯅ ꯈꯟꯕ ꯌꯥꯗꯦꯕ꯫ ꯀꯔꯤꯒꯤꯅꯣ ꯍꯥꯏꯕ ꯃꯇꯝꯗ ꯑꯩꯅ ꯄꯥꯔꯇꯤ ꯑꯥꯏꯗꯤꯌꯣꯂꯣꯖꯤ ꯗꯔꯀꯥꯔ ꯂꯩꯔꯛꯇꯦ ꯍꯥꯏꯁꯦ ꯀꯔꯤꯒꯤꯅꯣ ꯍꯥꯏꯕ ꯃꯇꯝꯗ, ꯍꯧꯖꯤꯛꯇꯤ ꯑꯥꯏꯗꯤꯌꯣꯂꯣꯖꯤ ꯑꯃꯈꯛ ꯑꯣꯏꯒꯗꯕꯅꯤ, ꯏꯃꯥ ꯂꯩꯕꯥꯛ ꯀꯟꯕ, ꯌꯦꯜꯍꯧꯃꯤꯁꯤꯡ ꯀꯟꯕ꯫ ꯀꯔꯤꯒꯤꯅꯣ ꯍꯧꯖꯤꯛ ꯍꯤꯡꯒꯗ꯭ꯔꯥ ꯁꯤꯒꯗ꯭ꯔꯥ ꯍꯥꯏꯕꯒꯤ ꯏꯁꯥꯒꯤ ꯏꯃꯥ ꯂꯩꯕꯥꯛꯁꯦ ꯂꯥꯛꯄ ꯃꯇꯝꯁꯤꯗ ꯀꯔꯤꯒꯤ ꯑꯥꯏꯗꯤꯌꯣꯂꯣꯖꯤꯅꯣ? ꯑꯗꯨꯅ ꯍꯧꯖꯤꯛꯇꯤ ꯑꯥꯏꯗꯤꯌꯣꯂꯣꯖꯤꯁꯦ ꯀꯩꯅꯣ? ꯏꯃꯥ ꯂꯩꯕꯥꯛ ꯀꯟꯕꯗꯪ ꯑꯣꯏꯒꯗꯕꯅꯤ꯫ ꯑꯩꯈꯣꯏ ꯚꯤꯖꯟꯁꯦ ꯑꯗꯨꯈꯛ ꯑꯣꯏꯒꯗꯕꯅꯦ, ꯃꯦꯟ ꯑꯣꯏꯅ ꯍꯥꯏꯇꯥꯔꯦ꯫ ꯗꯦꯕꯂꯞꯃꯦꯟꯗꯤ ꯁꯥꯏꯃꯜꯇꯦꯅꯤꯌꯁꯂꯤ ꯑꯣꯏꯅ ꯇꯧꯕ ꯌꯥꯕ ꯉꯥꯛꯇꯅꯦꯕꯀꯣ꯫ ꯑꯗꯨꯅ ꯇꯁꯦꯡꯅ ꯃꯃꯥꯡꯗꯒꯤ ꯑꯩ ꯃꯃꯥꯡꯗ ꯑꯩ ꯔꯥꯖꯅꯤꯇꯤ ꯍꯧꯖꯔꯛꯄꯁꯦ ꯑꯩ RPIꯗꯤ ꯑꯗꯨꯝ ꯍꯧꯖꯔꯛꯄꯅꯦ꯫ ꯑꯩꯒꯤꯗꯤ ꯑꯩꯒꯤ ꯏꯁꯥꯒꯤ, ꯑꯗꯨꯅ ꯑꯩ ꯑꯦꯅꯤ ꯑꯩꯅ ꯊꯣꯡ ꯊꯤꯟꯖꯕ, ꯂꯥꯎꯖꯕ, ꯑꯦꯅꯤ ꯉꯥꯡꯅꯤꯡ ꯉꯥꯡꯕꯗ ꯑꯩ ꯇꯁꯦꯡꯅ ꯍꯧꯖꯤꯛꯐꯥꯎ ꯌꯦꯠꯄ ꯂꯥꯛꯇ꯭ꯔꯤꯕ ꯍꯥꯏꯕꯁꯦ ꯑꯩꯅ ꯊꯕꯛ ꯇꯧꯕꯗ ꯐ꯭ꯔꯤꯗꯝ ꯐꯪꯕꯗꯨꯅꯦꯕ ꯑꯩꯅ ꯄꯥꯝꯖꯔꯤꯗꯤ꯫ ꯀꯔꯤꯅ ꯌꯦꯠꯁꯤꯜꯂꯛꯇꯕ, "ꯑꯗꯨ ꯉꯥꯡꯒꯅꯨ, ꯑꯗꯥ ꯉꯥꯡꯒꯅꯨ, ꯑꯗꯨ ꯊꯣꯡ, ꯅꯪꯅ ꯆꯪꯁꯤꯜꯂꯨꯏꯗꯣ ꯀꯩꯅꯣ, ꯑꯗꯨ ꯊꯣꯡ ꯊꯤꯜꯂꯤꯗꯣ ꯀꯩꯒꯤꯅꯣ, ꯑꯗꯨꯗ ꯇꯧꯔꯒꯗꯤ ꯃꯥ ꯁꯥꯎꯔꯅꯤꯅꯦꯍꯦ, ꯑꯗꯨ ꯁꯥꯎꯔꯅꯤꯅꯦ" ꯍꯥꯏꯔꯛꯄꯁꯦ, ꯑꯗꯨ ꯊꯤꯡꯉꯛꯇꯣꯏ ꯑꯣꯏꯔꯒꯗꯤ ꯑꯩ ꯚꯣꯠ ꯂꯦꯞꯇ꯭ꯔꯁꯨ ꯌꯥꯏꯑꯕ꯫ ꯑꯗꯨꯅ ꯑꯩꯅ ꯈ꯭ꯋꯥꯏꯗꯒꯤ ꯌꯦꯡꯉꯛꯏꯁꯦ ꯑꯃꯇꯪꯅꯦ, ꯚꯣꯠ ꯃꯥꯏ ꯄꯥꯛꯄꯗꯨꯗꯪ ꯅꯠꯇꯦꯕ ꯑꯩꯒꯤ ꯄꯥꯟꯗꯝꯗꯤ꯫ ꯚꯣꯠ ꯃꯥꯏ ꯄꯥꯛꯑ ꯃꯇꯨꯡꯗ ꯔꯦꯗꯤ, ꯋꯥꯟ, ꯇꯨ, ꯊ꯭ꯔꯤ, ꯒꯣ ꯑꯅ ꯆꯪꯈꯤꯕꯗꯨꯅꯦꯕ꯫ ꯑꯗꯨ ꯆꯪꯕꯗꯨꯗ ꯑꯩꯅ ꯑꯦꯅꯤ ꯏꯔꯩꯆꯥꯒꯤꯗꯃꯛꯇ, ꯌꯦꯜꯍꯧꯃꯤꯒꯤꯗꯃꯛꯇ, ꯏꯃꯥ ꯂꯩꯕꯥꯛꯀꯤꯗꯃꯛꯇ ꯑꯆꯨꯝꯕ ꯉꯥꯡꯉꯛꯄ, ꯇꯧꯔꯛꯄ, ꯁꯦꯝꯗꯣꯛꯅꯕ ꯇꯧꯔꯛꯄ ꯃꯇꯝꯗ, ꯂꯤꯈꯨꯟ ꯆꯪꯉꯒ ꯇꯧꯔꯛꯄ ꯃꯇꯝꯗ, ꯑꯦꯅꯤ ꯊꯕꯛ ꯑꯃ ꯆꯪꯕꯗꯤ ꯌꯦꯠꯄꯤꯔꯛꯇꯕꯗꯨꯅꯦꯕ꯫ ꯑꯩ ꯌꯦꯠꯂꯛꯇꯕ꯭ꯔꯥ ꯌꯦꯡꯕꯅꯤ꯫ ꯑꯩ ꯊꯥ 11ꯁꯦ ꯑꯩꯒꯤ RPIꯁꯦ ꯌꯥꯎꯔꯒ ꯑꯩ ꯄꯥꯔꯇꯤ ꯇꯣꯛꯇ꯭ꯔꯤ, ꯃꯌꯥꯝ ꯈꯪꯕꯤꯔꯝꯒꯅꯤ, ꯑꯦꯁꯤꯁꯇꯦꯟ ꯁꯦꯀ꯭ꯔꯦꯇꯔꯤ RPI ꯑꯣꯏꯖꯔꯤ꯫ ꯑꯩꯅ ꯉꯥꯡꯉꯦ, ꯇꯧꯔꯦ, ꯑꯩ ꯆꯪꯁꯤꯜꯂꯦ, ꯑꯩ ꯌꯦꯠꯂꯛꯄ꯭ꯔꯥ ꯌꯦꯡꯕꯅꯤ, ꯑꯩ ꯐꯣꯟ ꯇꯧꯔꯛꯄ꯭ꯔꯥ ꯌꯦꯡꯕꯅꯤ꯫ ꯑꯃꯨꯛꯇꯪ ꯐꯣꯟ ꯇꯧꯔꯛꯄ ꯃꯇꯝꯗ ꯑꯩꯒꯤ ꯅꯨꯡꯉꯥꯏꯇꯕꯗꯣ, ꯑꯃꯨꯛꯇꯪ ꯑꯩꯈꯣꯏꯒꯤ ꯅꯦꯁꯅꯦꯜ ꯄ꯭ꯔꯁꯤꯗꯦꯟꯅ ꯑꯃꯨꯛꯇꯪꯗꯤ ꯐꯣꯟ ꯇꯧꯔꯛꯑꯝꯃꯦ꯫ ꯑꯩꯅ ꯈꯤꯇꯪ ꯍꯦꯟꯅ ꯉꯥꯡꯕ ꯃꯇꯝꯗ, "ꯑꯦ, ꯁꯤꯁꯦ ꯈꯤꯇꯪ ꯌꯦꯡꯕꯤꯕ ꯌꯥꯒꯗ꯭ꯔꯥ?" ꯍꯥꯏꯕ ꯃꯇꯝꯗ, "ꯁꯥꯔ, ꯁꯤ ꯑꯗꯨ ꯇꯥꯔꯗꯤ ꯑꯩ ꯄꯥꯔꯇꯤ ꯇꯣꯛꯑꯒꯦꯅ" ꯍꯥꯏꯕ ꯃꯇꯝꯗ, "ꯑꯦ, ꯑꯦ, ꯉꯥꯡꯉꯣ, ꯉꯥꯡꯉꯣꯅ" ꯍꯥꯏꯔꯛꯑꯦꯕ꯫ ꯑꯗꯨꯅ ꯇꯥꯛꯄꯗꯤ ꯑꯩꯅ ꯊꯕꯛ ꯇꯧꯕ ꯃꯇꯝꯗ, ꯑꯩꯅ ꯊꯣꯡ ꯊꯤꯟꯕ ꯃꯇꯝꯗ, ꯑꯆꯨꯝꯕꯒꯤꯗꯃꯛꯇ ꯇꯧꯔꯕ ꯃꯇꯝꯗ ꯑꯩꯈꯣꯏꯒꯤ ꯂꯩꯔꯤꯕ RPIꯅ ꯌꯦꯠꯂꯛꯑꯔꯣꯏ ꯍꯥꯏꯕꯁꯦ, ꯑꯗꯨꯅ ꯑꯗꯨꯗ ꯑꯩꯉꯣꯟꯗ ꯐꯥꯎꯔꯦ ꯍꯥꯏꯇꯥꯔꯦ꯫ ꯑꯗꯨꯅ ꯑꯩꯅ ꯏꯃꯥ ꯂꯩꯕꯥꯛꯀꯤ ꯇꯧꯕ ꯃꯇꯝꯗ, ꯑꯩꯅ ꯆꯪꯁꯤꯟꯕ ꯃꯇꯝꯗ ꯐ꯭ꯔꯤꯗꯝ ꯐꯪꯅ ꯆꯪꯁꯤꯟꯕ ꯉꯝꯕꯗꯣ, ꯑꯗꯨ ꯈꯛꯇꯅꯦ ꯌꯦꯡꯉꯛꯏꯕ꯫ ꯑꯩ ꯑꯗꯨ ꯑꯗꯥ ꯑꯗꯨ ꯀꯔꯤꯝ ꯈꯟꯗꯦ꯫ ꯀꯩꯒꯤꯅꯣ ꯍꯥꯏꯕ ꯃꯇꯝꯗ ꯑꯩꯈꯣꯏ ꯌꯦꯜꯍꯧꯃꯤꯁꯤꯡꯁꯤꯅ ꯐꯪꯐꯝ ꯊꯣꯛꯄꯗ ꯐꯪꯗ꯭ꯔꯤꯕ ꯔꯥꯏꯠ ꯃꯌꯥꯝ ꯋꯥꯠꯂꯤ, ꯏꯃꯥ ꯂꯩꯕꯥꯛꯁꯦ ꯋꯥꯠꯂꯤ, ꯋꯥꯔꯤ꯫ ꯋꯥꯔꯤꯕꯅꯤꯅ ꯂꯩꯔꯤꯕ ꯃꯌꯥꯝꯁꯤꯅ, ꯑꯩꯈꯣꯏ ꯋꯥꯔꯤꯕ ꯃꯌꯥꯝ, ꯂꯩꯔꯤꯕ ꯃꯌꯥꯝꯁꯦ, ꯁꯤꯗ ꯑꯩꯈꯣꯏꯅ ꯆꯪꯁꯤꯜꯂꯒ ꯁꯦꯝꯗꯣꯛꯄꯗꯨꯗ ꯑꯩꯈꯣꯏꯒꯤ ꯐꯥꯖꯤꯟꯕ, ꯄꯨꯟꯁꯤꯟꯕ ꯇꯧꯁꯤꯜꯂꯛꯑꯒꯗꯤ ꯑꯩꯒꯤ ꯐ꯭ꯔꯤꯗꯝꯗꯣ ꯐꯪꯉꯣꯏꯗꯣꯔꯤꯕꯅꯦꯕ꯫ ꯑꯗꯨꯅ ꯑꯩ ꯍꯧꯖꯤꯛ ꯑꯩ ꯃꯌꯥꯝꯗ ꯂꯥꯎꯊꯣꯛꯆꯔꯤ, ꯑꯩ ꯍꯧꯖꯤꯛ ꯏꯂꯦꯛꯁꯟꯁꯦ ꯊꯦꯡꯅꯕ ꯃꯇꯝꯗ ꯑꯩꯒꯤ ꯏꯁꯥꯒꯤ ꯌꯥꯎꯖꯔꯤꯕ ꯄꯥꯔꯇꯤ, ꯍꯥꯟꯅꯗꯩꯁꯨ ꯌꯥꯎꯖꯔꯤꯕ ꯑꯩꯒꯤ ꯄꯥꯔꯇꯤ RPIꯗ ꯑꯗꯨꯝ ꯊꯦꯡꯅꯔꯅꯤꯅ ꯃꯌꯥꯝꯗ ꯍꯥꯏꯖꯔꯤ꯫